ꯍꯜꯂꯣ ꯏꯆꯤꯟ ꯏꯅꯥꯎ ꯃꯌꯥꯝ, ꯃꯌꯥꯝ ꯉꯁꯤ ꯑꯩꯒꯤ ꯕ꯭ꯂꯣꯛꯁꯤꯗꯤ ꯑꯩꯈꯣꯏꯒꯤ ꯆꯤꯡꯗ ꯍꯤꯡꯒꯣꯜ ꯂꯩꯌꯦꯕ, ꯑꯗꯨꯒꯤ ꯆꯤꯡꯗ ꯆꯠꯁꯤꯅ ꯑꯩꯈꯣꯏ ꯃꯌꯥꯝ ꯍꯧꯅꯔꯒ ꯆꯠꯂꯦ꯫ ꯑꯗꯣ ꯃꯌꯥꯝ ꯆꯤꯡꯗ ꯑꯩꯈꯣꯏ ꯕꯥꯅꯁꯨ ꯁꯪ ꯁꯥꯁꯦꯅ ꯍꯥꯏꯕ, ꯑꯗꯨꯒꯤ ꯃꯤ ꯇꯤꯟ ꯈꯔꯁꯨ ꯊꯤꯟꯀꯠꯄ ꯑꯣꯏꯅ ꯁꯨꯝ ꯉꯁꯤꯗꯤ ꯆꯠꯇꯕꯁꯨ ꯀꯨꯏꯔꯦꯅꯀꯣ ꯍꯤꯡꯒꯣꯜꯗ ꯁꯨꯝ ꯆꯠꯂꯦ꯫ ꯑꯗꯣ ꯃꯌꯥꯝ ꯑꯩꯒꯤ ꯚꯤꯗꯤꯑꯣꯁꯦ ꯁꯨꯝ ꯃꯈꯥ ꯇꯥꯅ ꯌꯦꯡꯃꯤꯟꯅꯁꯤ꯫ ꯌꯧꯔꯦ꯫ ꯑꯣꯛꯇꯣꯁꯨ ꯀꯥ ꯉꯝꯗ꯭ꯔꯦ꯫ ꯇꯣꯡꯂꯛꯁꯤꯗ ꯁꯤꯔꯦ꯫ ꯇꯧꯕ꯫ ꯍꯥꯏ ꯇꯧꯔꯣ꯫ ꯍꯥꯏ꯫ ꯍꯥꯏ ꯃꯌꯥꯝ ꯑꯁꯤ꯫ ꯆꯨ ꯉꯥꯛꯇꯅꯦ ꯁꯤ ꯊꯥꯏꯁꯦ꯫ ꯃꯪꯒ꯭ꯔꯥꯒ꯫ ꯑꯥꯎ꯫ ꯆꯀꯥ ꯄꯨꯊꯈ꯭ꯔꯦ ꯒꯥꯔꯤ꯫ ꯀꯥꯗꯣꯔꯦ, ꯀꯥꯗꯣꯔꯦ꯫ ꯆꯠꯈꯤ꯫ ꯆꯠꯈꯤ꯫ ꯋꯦꯗꯔꯁꯤꯗꯤꯕ ꯅꯣꯡ ꯇꯥꯔꯦ ꯗꯥꯎꯒꯤ꯫ ꯑꯁ, ꯑꯁ, ꯑꯃꯨꯛ, ꯑꯃꯨꯛ, ꯑꯃꯨꯛ ꯆꯠꯈꯤꯁꯨ꯫ ꯄꯨꯊꯔꯦ꯫ ꯄꯨꯊꯔꯦ꯫ ꯑꯩꯈꯣꯏ ꯄꯨꯍꯣꯏꯒꯤ ꯍꯤꯡꯒꯣꯜ ꯑꯣꯏꯔꯝꯃꯦꯕ꯫ ꯑꯁꯤ ꯑꯩꯈꯣꯏ ꯄꯨꯍꯣꯏꯒꯤ ꯌꯣꯟꯊꯣꯛꯈ꯭ꯔꯦ꯫ ꯑꯩꯈꯣꯏ ꯈꯛꯀꯤ ꯉꯥꯏꯍꯧꯔꯦ꯫ ꯑꯩꯈꯣꯏꯅ ꯃꯊꯛꯇ ꯂꯩ꯫ ꯑꯗꯨ ꯃꯌꯥꯝ ꯀꯥꯔꯒ ꯌꯦꯡꯉꯁꯤ꯫ ꯑꯩꯈꯣꯏ ꯃꯥꯅ ꯄꯣꯠꯀꯁꯨ ꯌꯥꯝ ꯊꯥꯕꯅꯦꯕ꯫ ꯆꯨꯒ ꯊꯥꯏ꯫ ꯆꯨꯒꯁꯨ ꯊꯥ꯫ ꯆꯣꯔꯐꯣꯟ ꯃꯄꯥꯟ ꯁꯥꯔꯦꯅꯦ꯫ ꯀꯥꯡꯅ ꯉꯔꯪ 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 ꯉꯪꯉꯤ꯫ ꯅꯣꯕꯥꯞ꯫ ꯁꯤ ꯅꯣꯕꯥꯞꯁꯦ ꯃꯍꯤ ꯌꯥꯝ ꯍꯣꯝꯕꯅꯦ꯫ ꯑꯉꯧꯕ, ꯑꯁ, ꯍꯩꯀ꯭ꯔꯨ ꯇꯥꯔꯦ꯫ ꯍꯩꯀ꯭ꯔꯨ ꯄꯥꯝꯕꯤ꯫ ꯁꯤ ꯍꯩꯀ꯭ꯔꯨꯁꯦ ꯌꯥꯝ ꯆꯥꯎꯕꯅꯦꯕ ꯃꯌꯥꯝ, ꯑꯗꯣ ꯄꯤꯛꯏ꯫ ꯍꯟꯗꯛ ꯂꯣꯏ ꯀꯦꯜꯂꯦ꯫ ꯄꯥꯝꯕꯤ ꯁꯤ ꯂꯩꯔꯦ꯫ ꯍꯩꯀ꯭ꯔꯨ ꯄꯥꯝꯕꯤꯅ ꯁꯤ ꯂꯩꯔꯦ꯫ ꯏꯅꯝꯃ! ꯐꯖꯩ꯫ ꯃꯪꯒ꯭ꯔꯥ ꯉꯥꯛꯇꯅꯦꯕ ꯁꯤ ꯊꯥꯔꯝꯃꯤꯁꯦ ꯍꯥꯟꯅ꯫ ꯑꯗꯨ ꯃꯪꯒ꯭ꯔꯥ ꯄꯥꯝꯕꯤꯈꯩ ꯂꯣꯏꯅ ꯀꯩꯅꯣ ꯇꯧꯔꯝꯃꯅꯤ꯫ ꯍꯩꯀ꯭ꯔꯨ ꯌꯥꯝ ꯀꯦꯜꯂꯦꯕꯣ꯫ ꯀꯥꯡꯒꯁꯦ ꯎꯔꯣ ꯎꯔꯣ ꯉꯪꯉꯦ꯫ ꯁꯤ ꯃꯪꯒ꯭ꯔꯥ ꯊꯥꯔ ꯂꯣꯏꯔꯒ ꯑꯗꯨꯒ ꯊꯣꯏꯗꯣꯏ ꯅꯝꯊꯣꯛ ꯂꯣꯏꯔꯒ꯫ ꯅꯊꯧ ꯂꯩꯇꯦ ꯀꯥꯏꯅ ꯈꯨꯕꯥꯛꯀ ꯕꯥꯡ ꯕꯥꯡ ꯈꯨ ꯂꯣꯏꯔꯒ꯫ ꯔꯤꯜꯁ ꯅꯝꯕꯒꯤ꯫ ꯍꯣꯏ, ꯍꯣꯏ, ꯍꯣꯏ꯫ ꯑꯗꯨꯒ ꯊꯩꯕꯣꯡꯁꯦ ꯌꯦꯡꯉꯨ ꯃꯌꯥꯝꯗꯣ, ꯑꯁ, ꯃꯨꯟꯗ꯭ꯔꯤ ꯃꯥꯜꯂꯦ꯫ ꯐꯖꯗ꯭ꯔꯥ? ꯋꯥꯡꯕꯅꯦ ꯌꯥꯝꯅ꯫ ꯁꯣꯝꯗꯁꯨ꯫ ꯍꯥ? ꯅꯕꯥꯅꯤ ꯁꯦꯟꯗꯜ ꯂꯩ ꯃꯉꯣꯟ ꯄꯥꯏꯔꯛꯑꯣ ꯍꯥꯏꯁꯦ? ꯁꯤꯌꯥ꯫ ꯐꯖꯗ꯭ꯔꯣ ꯁꯤꯅꯔꯤꯁꯦ? ꯁꯪꯇ꯭ꯔꯤꯛ ꯁꯪꯉꯒ꯫ ꯍꯩꯅꯧ ꯄꯥꯝꯕꯤ ꯑꯆꯧꯕ ꯑꯃ ꯂꯩ꯫ ꯀꯩꯅꯣ? ꯆꯥꯎꯗ꯭ꯔꯣ ꯍꯩꯅꯧ ꯄꯥꯝꯕꯤ? ꯁꯦ, ꯏꯃꯥ, ꯍꯩꯅꯧꯁꯦ ꯀꯩꯅꯣꯅ ꯂꯣꯏ ꯆꯥꯊꯣꯛꯑꯦ꯫ ꯌꯥꯝ ꯊꯨꯅ ꯆꯥꯎꯗ꯭ꯔꯣ ꯆꯨꯁꯦ? ꯁꯧꯒ꯭ꯔꯤ ꯄꯥꯝꯕꯤ꯫ ꯊꯥꯡꯖꯧ ꯄꯣꯔꯛꯇ꯭ꯔꯣ? ꯑꯣꯛꯇꯣ ꯃꯅꯤꯡꯗ ꯌꯥꯎꯕꯗꯣ꯫ ꯃꯌꯥꯝ ꯑꯩꯈꯣꯏ ꯃꯥꯅ ꯊꯥꯕ ꯁꯦꯕꯣꯠ꯫ ꯁꯦꯕꯣꯠ ꯃꯌꯥꯝꯁꯦ꯫ ꯍꯣꯔꯦꯟ ꯁꯦꯕꯣꯠ ꯑꯃꯅꯤ ꯍꯦꯛꯈꯤ ꯇꯥꯔꯦ꯫ ꯃꯌꯥꯝ ꯁꯨꯝ ꯌꯦꯡꯍꯜꯂꯛꯀꯦ ꯑꯩꯈꯣꯏ ꯄꯣꯠ ꯊꯥꯕ꯫ ꯑꯩꯈꯣꯏ ꯃꯥꯅ ꯁꯦꯕꯣꯠ ꯉꯥꯛꯇꯅꯦꯕꯀꯣ, ꯁꯤꯅ ꯁꯦꯕꯣꯠ ꯉꯥꯛꯇ ꯂꯩꯔꯦ꯫ ꯖꯦꯀꯤ, ꯅꯪ ꯀꯣꯏꯆꯦꯟ ꯆꯦꯜꯂꯦ꯫ ꯑꯗꯩꯗꯤ ꯄꯥꯟ ꯉꯥꯛꯇ꯫ ꯁꯤꯡꯁꯨ ꯊꯥꯔꯦ ꯁꯣꯝꯗ꯫ ꯆꯨ ꯉꯥꯛꯇꯅꯦ, ꯑꯇꯩꯗꯤ ꯆꯨ ꯉꯥꯛꯇ꯫ ꯈꯣꯡꯒ꯭ꯔꯥꯎꯁꯨ ꯁꯦꯠꯂꯛꯇꯦ꯫ ꯀꯥꯛꯐꯩ ꯆꯤꯛꯂꯛꯇꯅ꯫ ꯀꯥꯛꯐꯩ ꯆꯤꯛꯅꯤꯁꯨ ꯄꯥꯈꯠꯂꯤꯕ꯫ ꯈꯨꯕꯨꯛ ꯑꯃ ꯄꯥꯟꯗꯦ꯫ ꯇꯤꯟ ꯑꯃ ꯆꯥꯔꯦ, ꯁꯤ ꯍꯦꯛꯑꯒꯦ꯫ ꯑꯩꯅ ꯍꯦꯛꯄꯗꯤ ꯁꯨꯃꯥꯏꯅ ꯂꯥꯛꯏ ꯃꯈꯣꯛꯁꯦ꯫ ꯎꯗꯦꯅꯦ, ꯑꯗꯨꯗ ꯑꯃꯁꯨ ꯂꯩ꯫ ꯀꯥꯏꯗ ꯎꯔꯅꯤ? ꯑꯗꯨ ꯍꯦꯛꯇꯠꯂꯣ꯫ ꯑꯗꯨ ꯀꯨꯏꯅ ꯆꯨꯞꯄ ꯌꯥꯔꯔꯣꯏ꯫ ꯍꯦ, ꯃꯔꯤꯗꯤ ꯑꯃꯨꯛ ꯊꯥꯖꯤꯜꯂꯨꯅꯨꯀꯣ, ꯂꯥꯎꯖꯈ꯭ꯔꯅꯤ ꯃꯥꯏ꯫ ꯆꯨ ꯉꯥꯛꯇꯅꯦ ꯁꯤꯅ꯫ ꯀꯩ, ꯁꯤ ꯁꯦꯕꯣꯠ ꯍꯥꯎꯋꯦ ꯍꯥꯏꯗꯥꯏꯅꯦ ꯑꯩꯈꯣꯏ ꯃꯥꯅ? ꯃꯅꯝ ꯅꯝꯗꯕꯒꯤꯅꯤꯀꯣ ꯃꯥꯅ ꯍꯥꯎꯇꯦ ꯍꯥꯏꯗꯨꯅ ꯁꯦꯕꯣꯠ꯫ ꯍꯋꯥꯏ ꯑꯁꯥꯡꯕꯤꯁꯤꯗꯤ ꯑꯩ ꯈꯪꯗꯦ, ꯑꯩ ꯊꯥꯕ ꯋꯥꯅꯤꯗ꯫ ꯍꯦ, ꯆꯪꯉꯛꯀꯅꯨꯍꯦ! ꯍꯋꯥꯏ ꯑꯁꯥꯡꯕꯤ ꯃꯔꯨꯒꯤꯗꯤ ꯍꯦꯛ ꯆꯠꯀꯅꯨꯀꯣ꯫ ꯑꯩ ꯁꯝꯕꯦꯟ ꯑꯃ ꯌꯥꯎꯋꯦ ꯇꯨ꯫ ꯁꯤ ꯌꯦꯡꯉꯨ ꯇꯨ꯫ ꯌꯦꯡꯒꯦ꯫ ꯑꯩꯈꯣꯏ ꯏꯅꯝꯃꯁꯤꯅ꯫ ꯁꯤꯗꯁꯨ ꯂꯩꯔꯦ ꯑꯗꯨꯏ ꯋꯥꯗꯤ꯫ ꯁꯤꯗꯁꯨ ꯂꯩꯔꯦ ꯇꯨ꯫ ꯑꯩ ꯁꯝꯕꯦꯟꯗꯣ꯫ ꯁꯦꯕꯣꯠ ꯊꯤꯌꯨ ꯍꯥꯏꯔ ꯁꯝꯁꯤ ꯌꯦꯡꯕ ꯑꯣꯏꯅ ꯊꯤ ꯆꯠ ꯂꯩꯔꯦ꯫ ꯀꯥꯛꯐꯩ ꯊꯤ ꯆꯠꯂꯤꯔꯥ? ꯍꯋꯥꯏ ꯑꯁꯥꯡꯕꯤ ꯃꯔꯨ ꯂꯧꯅꯕ꯫ ꯍꯦꯛꯇꯠꯀꯦ꯫ ꯇꯤꯟ ꯆꯥꯔꯦ꯫ ꯅꯝꯃ ꯈꯣꯝꯊꯣꯛꯄꯤ ꯌꯦꯡꯉꯨꯁꯤꯔꯥ? ꯄꯥꯜꯂꯝꯃꯅꯤ ꯉꯟꯇꯥꯅ꯫ ꯄꯥꯜꯂꯝꯒꯅꯤ꯫ ꯅꯣꯡꯂꯛꯁꯤꯗ꯫ ꯄꯥꯟꯗ꯭ꯔꯦꯗ ꯁꯦꯕꯣꯠ ꯅꯠꯇꯦ, ꯅꯥꯎꯁꯦ ꯑꯍꯨꯝꯗꯣ ꯅꯪ ꯀꯣꯟꯅꯅꯤ ꯄꯨꯔꯦ꯫ ꯁꯤ ꯃꯆꯥꯡ ꯍꯦꯛꯇꯠꯂꯣꯔꯥ? ꯁꯤꯁꯦ? ꯀꯩꯅꯣ? ꯁꯦꯕꯣꯠꯁꯦ ꯌꯥꯝ ꯂꯤꯁꯪꯉꯁꯨ ꯍꯥꯎꯇꯝꯅꯤꯕ꯫ ꯍꯋꯥꯏ ꯑꯁꯥꯡꯕꯗꯤ ꯍꯦꯛꯑꯣ ꯈꯔ꯫ ꯍꯋꯥꯏ ꯑꯁꯥꯡꯕ ꯍꯦꯛ ꯀꯥꯜꯂ ꯀꯥꯜꯂ ꯂꯥꯛꯑꯦ꯫ ꯃꯔꯨꯒꯤꯗꯤ ꯂꯣꯏ ꯂꯥꯝ ꯐꯪꯗ꯭ꯔꯦ ꯑꯩ꯫ ꯇꯨ ꯃꯊꯛꯇ ꯌꯦꯡꯉꯣ, ꯅꯥꯀꯣꯛꯇ꯫ ꯀꯣꯟ ꯍꯦꯛꯄꯗꯤ ꯍꯩꯇꯦ꯫ ꯑꯁꯣꯝꯗ ꯄꯥꯜꯂꯝꯒꯅꯤ ꯑꯗꯨꯗꯤ, ꯑꯁꯣꯝꯒꯤ ꯅꯥꯀꯟꯒꯤꯗ ꯇꯨ ꯂꯣꯏ ꯄꯥꯜꯂꯦ ꯇꯨ꯫ ꯑꯩꯅ ꯍꯦꯛꯇꯕꯩꯅꯤ꯫ ꯈꯣꯝꯊꯣꯛꯄꯤ ꯊꯤꯕ ꯃꯥꯜꯂꯤ꯫ ꯏꯅꯝꯃ, ꯑꯩꯈꯣꯏꯁꯨ ꯈꯣꯝꯊꯣꯛꯄꯤ ꯊꯤꯔꯨꯁꯤꯔꯣ? ꯃꯤꯉꯣꯟꯗ ꯑꯃꯨꯛ ꯍꯥꯏ, ꯃꯤꯉꯣꯟꯗ ꯑꯃꯨꯛ ꯍꯥꯏꯕ ꯅꯠꯇꯦ꯫ ꯑꯩꯈꯣꯏꯒꯤ ꯍꯤꯡꯒꯣꯜ꯫ ꯆꯥꯎꯗ꯭ꯔꯥ? ꯆꯥꯎꯕꯅꯦ꯫ ꯍꯥ? ꯋꯥꯗꯨ ꯑꯃꯨꯛ ꯌꯥꯟꯗꯣꯏꯔꯣ ꯍꯥꯏꯁꯦ? ꯁꯣꯝꯗꯁꯨ ꯄꯣꯠ ꯌꯥꯝ ꯊꯥꯗꯦ꯫ ꯀꯩꯅꯣ? ꯍꯋꯥꯏꯁꯦ ꯀꯣꯜꯂꯦ꯫ ꯌꯥꯅꯤ, ꯌꯥꯅꯤ꯫ ꯌꯥꯅꯤ꯫ ꯃꯌꯥꯝ, ꯑꯩꯈꯣꯏ ꯍꯤꯡꯒꯣꯜꯁꯤꯗꯤ ꯀꯩꯅꯣ ꯉꯥꯛ ꯉꯥꯏꯔꯦ꯫ ꯅꯥꯄꯤ ꯉꯥꯛꯇ ꯉꯥꯏꯔꯦ꯫ ꯑꯩꯒꯤ ꯏꯔꯣꯟ ꯆꯥ ꯌꯥꯅꯕ꯫ ꯃꯔꯛꯇꯗꯤ ꯄꯥꯟꯗ꯭ꯔ ꯃꯥꯜꯂꯦ꯫ ꯈꯔ ꯈꯔ ꯃꯆꯥ꯫ ꯀꯣ? ꯃꯔꯛꯇꯗꯤ ꯄꯥꯟꯗ꯭ꯔꯦꯕ ꯁꯦꯕꯣꯠꯁꯦ꯫ ꯌꯣꯟꯗ꯭ꯔꯣ ꯑꯩꯈꯣꯏ ꯃꯥ? ꯁꯦꯕꯣꯠꯀꯗꯤ ꯄꯥꯛ ꯆꯥꯗꯦꯗ ꯍꯟꯗꯛ ꯑꯩꯈꯣꯏ꯫ ꯑꯃꯨꯔꯛꯇ ꯍꯦꯟꯅ꯫ ꯀꯗꯥꯏ? ꯀꯣꯕꯤ ꯈꯔ ꯍꯦꯛꯈ꯭ꯔꯅꯤ꯫ ꯁꯤꯗꯩꯗꯤ ꯅꯠꯇꯦꯀꯣ꯫ ꯀꯩꯅꯣ? ꯁꯤꯗꯩꯗꯤ ꯅꯠꯇꯦ, ꯁꯤꯗꯩꯗꯤ꯫ ꯈꯣꯏꯅ ꯆꯨꯞꯄꯗꯨꯗꯤ ꯆꯥꯎꯕ ꯍꯦꯜꯂꯔꯣꯏꯗꯝ꯫ ꯁꯤ ꯈꯣꯏꯅ ꯆꯨꯞꯄꯒꯅꯦ ꯁꯤꯗ ꯃꯨꯔ ꯀꯩꯅꯣ ꯇꯧ ꯂꯩꯁꯦ꯫ ꯁꯣꯝꯗ ꯁꯤꯡꯒ ꯀꯩꯅꯣꯒ ꯀ꯭ꯋꯥ ꯃꯅꯥꯒ ꯃꯥꯟꯗ꯭ꯔꯦ ꯌꯦꯡꯉꯨ ꯁꯤꯁꯦ꯫ ꯀ꯭ꯋꯥ ꯃꯅꯥ ꯃꯥꯟꯗ꯭ꯔꯥ? ꯀꯔꯤ ꯁꯤꯗꯒꯤ ꯍꯩꯖꯥꯡ ꯀꯩꯅꯣ ꯍꯥꯏꯕ ꯁꯤꯁꯦ ꯆꯥ ꯌꯥꯕꯅꯤꯗ꯫ ꯀꯩ ꯀꯩ ꯀꯥꯎꯈ꯭ꯔꯦ꯫ ꯀꯔꯤꯅꯣ? ꯀꯔꯤ ꯍꯥꯏꯒꯦ? ꯁꯤꯗ ꯃꯌꯥꯝ ꯃꯨꯜꯂꯦ꯫ ꯀꯥꯕꯩꯁꯤ ꯀꯌꯥꯂꯣ? ꯅꯣꯡ ꯆꯨꯗ꯭ꯔꯗꯤ ꯌꯥꯝ ꯈꯔ, ꯍꯋꯥꯏ ꯈꯔ ꯁꯤꯗ ꯂꯩꯔꯦ꯫ ꯀꯥꯏ ꯍꯩꯅꯧꯅꯦ ꯍꯨꯜꯂ, ꯑꯁ꯫ ꯍꯩꯅꯧꯅꯤ ꯀꯥꯈ꯭ꯔꯦ꯫ ꯅꯤꯛꯂꯣ꯫ ꯁꯤ ꯀꯥꯈ꯭ꯔꯦ꯫ ꯑꯩꯈꯣꯏ ꯑꯃꯅꯤ꯫ ꯃꯥꯄꯜꯗꯤ꯫ ꯏꯁ, ꯀꯥꯏ ꯏꯁꯤꯡ ꯑꯣꯏꯅ ꯅꯤꯛꯊꯔꯛꯑꯦ ꯅꯪꯒꯤꯗꯨꯗꯤ꯫ ꯂꯣꯏ ꯀꯦꯜꯂ ꯀꯦꯜꯂ ꯃꯥꯡꯉꯦ ꯍꯩꯅꯧꯁꯤꯡꯁꯦ꯫ ꯁꯤꯒꯦꯔꯥ? ꯑꯁ, ꯈꯔ ꯈꯔ ꯄꯦꯜꯂꯦ꯫ ꯑꯁꯤꯗ ꯑꯃ ꯄꯥꯜꯂꯤ꯫ ꯁꯣꯝꯗ ꯇꯨ꯫ ꯇꯨ, ꯑꯁꯤꯗ ꯑꯃ ꯄꯥꯜꯂꯤ ꯇꯨ꯫ ꯑꯗꯨꯗ ꯅꯀꯣꯛ ꯇꯠ ꯂꯩꯔꯦ꯫ ꯀꯔꯤꯅꯣ ꯈꯪꯗꯦ꯫ ꯁꯤꯗꯤ ꯍꯥꯟꯅꯒꯤꯅꯤ꯫ ꯁꯤ ꯃꯈꯣꯛꯁꯦ ꯎꯔꯦꯗꯅ꯫ ꯑꯩꯈꯣꯏ ꯑꯃꯨꯛ ꯀꯣꯝꯇ꯭ꯔꯣꯛꯄꯤ ꯍꯧꯕ꯭ꯔꯥ ꯌꯦꯡꯉꯨꯈꯤꯒꯦ꯫ ꯆꯠꯂꯁꯦ꯫ ꯃꯨꯜꯂꯦ? ꯀꯔꯥꯏ? ꯍꯣꯏ, ꯇꯥꯒꯤꯅꯤꯀꯣ꯫ ꯑꯃꯃꯝꯇ ꯌꯦꯡꯒꯦ ꯌꯦꯡꯉꯣ꯫ ꯁꯦ ꯑꯃꯃꯝꯇ ꯌꯦꯡꯒꯦ ꯌꯦꯡꯉꯣ꯫ ꯑꯃꯗ ꯂꯩ, ꯁꯤꯗꯤ꯫ ꯀꯔꯥꯏꯅꯣ? ꯄꯨꯔꯥ ꯂꯣꯏ ꯏꯁꯤꯡ ꯆꯦꯜꯂꯤ, ꯄꯨꯔꯥ꯫ ꯂꯣꯛꯅꯦ ꯃꯌꯥꯝ꯫ ꯑꯗꯣ ꯌꯦꯡꯒꯦ, ꯊꯣꯛꯂꯛꯑꯣ꯫ ꯑꯩ ꯏꯁꯥ ꯌꯦꯡꯒꯦ, ꯊꯣꯛꯂꯛꯑꯣ, ꯌꯦꯡꯒꯦ꯫ ꯂꯩ, ꯂꯩ꯫ ꯇꯥꯅꯤ, ꯑꯗꯥꯏ ꯂꯩꯌꯣ, ꯇꯥꯅꯤ, ꯁꯤ ꯇꯝꯕ ꯂꯣꯛꯅꯤꯁꯦ꯫ ꯂꯩ, ꯑꯗꯥꯏ ꯂꯩꯌꯣ꯫ ꯋꯥꯎ, ꯇꯨ, ꯑꯁ, ꯇꯨ ꯏꯁꯤꯡ ꯆꯦꯜꯂꯦ꯫ ꯑꯁꯤ ꯑꯉꯥꯡꯒꯤ꯫ ꯐꯖꯩ꯫ ꯂꯥꯎ, ꯂꯥꯎ, ꯂꯥꯎ꯫ ꯂꯣꯛꯁꯤꯗꯤ꯫ ꯂꯣꯛꯄꯥꯟ ꯆꯪꯉꯤꯅꯨ, ꯂꯥꯎ, ꯆꯠꯂꯣ꯫ ꯂꯣꯛꯄꯥꯟꯗꯤ ꯆꯪꯉꯔꯣꯏ꯫ ꯑꯗꯨ ꯆꯣꯡꯕ꯭ꯔꯥ ꯌꯦꯡꯉꯨ꯫ ꯇꯣ, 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 ꯑꯃ ꯆꯪꯁꯤꯜꯂꯤ, ꯌꯦꯡꯒꯦ ꯌꯦꯡꯉꯨ꯫ ꯏꯁ, ꯏꯁ, ꯏꯁ꯫ ꯋꯥꯎ ꯀꯥꯏꯅ꯫ ꯀꯩꯅꯣ ꯃꯥꯅ ꯋꯥꯎ ꯍꯥꯏꯗꯣ? ꯀꯩꯅꯣ ꯃꯥꯅ? ꯏꯁꯤꯡ ꯆꯦꯜꯂꯛꯄꯩ ꯋꯥꯎ ꯍꯥꯏꯕ, ꯏꯁꯤꯡ ꯆꯦꯜꯂꯤ꯫ ꯂꯨꯗ꯭ꯔꯣ ꯁꯤ ꯂꯣꯛꯁꯦ? ꯁꯤ ꯇꯥꯁꯟꯈ꯭ꯔꯗꯤ ꯇꯣꯛꯑꯦ ꯂꯥꯎ꯫ ꯇꯥꯁꯟꯒꯗꯤ ꯂꯣꯏꯔꯦ ꯂꯥꯎ꯫ ꯑꯁ꯫ ꯁꯤꯔꯗꯤ꯫ ꯁꯤꯔꯗꯤ ꯀꯃꯥꯏꯅ ꯇꯧꯗꯕ? ꯌꯥꯝ ꯅꯨꯡꯉꯥꯏꯈ꯭ꯔꯖꯥꯠꯅꯦ ꯑꯩꯈꯣꯏ ꯆꯤꯡꯁꯦ꯫ ꯍꯌꯦꯡ ꯆꯥꯛ ꯆꯥꯅꯕꯒꯁꯦ ꯈꯨꯅꯨꯡꯉꯥꯏ ꯑꯃꯅꯤ꯫ ꯍꯦ, ꯁꯤꯖꯅꯤ ꯃꯥꯏꯅ꯫ ꯅꯠꯇꯦ, ꯇꯧꯔꯨꯅꯨ꯫ ꯁꯤꯅꯤꯡꯕ꯭ꯔꯥ ꯅꯪ? ꯅꯨꯡꯉꯥꯏꯍꯦ꯫ ꯑꯗꯨꯗꯣ ꯀꯔꯤꯅꯣꯝ ꯍꯥꯏꯕ, ꯆꯥ ꯌꯥꯝ ꯏꯔꯣꯜꯂꯒ꯫ ꯀꯔꯤꯅꯣꯝ ꯍꯥꯏ, ꯃꯃꯤꯡ ꯀꯥꯎꯈ꯭ꯔꯦ꯫ ꯁꯤꯁꯤ ꯆꯥ ꯌꯥꯕꯤꯅꯤꯍꯦ꯫ ꯁꯤꯂꯩ ꯃꯗꯨꯔꯕ? ꯑꯩꯈꯣꯏ ꯕꯥꯗꯣ ꯍꯣꯔꯦꯟ ꯍꯪꯒꯦ, ꯁꯤ ꯑꯁꯤꯟ ꯀꯩꯅꯣꯝ ꯍꯥꯏꯕꯅꯤ, ꯁꯤꯁꯤ ꯆꯥ ꯌꯥꯕꯅꯤ꯫ ꯈꯪꯗꯦ ꯑꯗꯨꯗꯤ꯫ ꯁꯤ ꯂꯩꯃꯔꯥ ꯍꯥꯏꯕꯅꯦ꯫ ꯅꯠꯇꯦ꯫ ꯈꯪꯗꯦ, ꯈꯪꯗꯦ꯫ ꯑꯁ, ꯑꯁ, ꯑꯩꯈꯣꯏ ꯏꯅꯝꯃꯁꯦ꯫ ꯃꯥ ꯖꯥꯠ ꯖꯥꯠ ꯋꯥ ꯌꯥꯝ ꯉꯥꯡꯉꯛꯀꯅꯤ꯫ ꯃꯥꯗꯤ ꯉꯥꯡꯕ ꯌꯥꯝ ꯐꯕꯅꯤ꯫ ꯖꯥꯠ ꯖꯥꯠ ꯉꯥꯛꯇ ꯃꯥ ꯉꯥꯡꯉꯛꯀꯗꯣꯏꯁꯦ ꯕ꯫ ꯌꯦꯡꯉꯣ, ꯌꯦꯡꯉꯣ, ꯃꯥꯒ ꯚꯤꯗꯤꯑꯣ ꯃꯌꯥꯝ ꯅꯝꯃꯛꯀꯦꯕ꯫ ꯃꯥ ꯉꯥꯡꯕ ꯃꯌꯥꯝꯗꯤ ꯌꯦꯡꯉꯣ꯫ ꯄꯉꯥꯡ ꯉꯥꯡꯇꯣꯏ ꯃꯥꯏ ꯊꯣꯛꯄ ꯑꯃ꯫ ꯉꯥꯡꯕꯁꯦ ꯐꯈ꯭ꯔꯕ꯫ ꯑꯁ, ꯋꯥꯏꯗ ꯃꯌꯥꯝ꯫ ꯆꯤꯡ ꯁꯨꯝ ꯀꯥꯔꯛꯄꯁꯤꯗꯤ ꯁꯨꯝ ꯉꯝꯁꯜꯂꯛꯑꯦꯕ꯫ ꯑꯩꯈꯣꯏ ꯂꯥꯏꯗꯤ ꯌꯦꯡꯉꯨ ꯇꯨ꯫ ꯃꯈꯥꯗꯩꯅꯦ ꯌꯦꯡꯉꯨ꯫ ꯍꯩꯅꯧ ꯄꯥꯝꯕꯤꯗꯨꯔꯥ ꯑꯥꯗ ꯎꯔꯤꯁꯦ꯫ ꯑꯩꯈꯣꯏ ꯁꯤ ꯃꯇꯣꯟ ꯌꯧꯔꯦꯕ꯫ ꯆꯪꯉꯤꯅꯨ ꯅꯪ ꯆꯪꯉꯤꯗꯨ ꯀꯩꯅꯣ ꯅꯁꯥꯒ꯫ ꯀꯔꯤ, ꯀꯔꯤ, ꯀꯔꯤ? ꯀꯣꯠꯂꯒ ꯆꯥꯕꯗꯣ꯫ ꯀꯔꯤ, ꯀꯔꯤ ꯁꯤꯗꯤ ꯌꯥꯕꯅꯤ ꯁꯤꯗ꯫ ꯎꯊꯨꯝ ꯍꯥꯏꯕꯗꯣ ꯅꯠꯇ꯭ꯔꯣ? ꯅꯠꯇꯦ, ꯁꯤꯁꯦ ꯀꯩꯑꯕ ꯁꯤꯁꯦ? ꯅꯠꯇꯦ, ꯎꯊꯨꯝ ꯅꯠꯇꯦ꯫ ꯄꯥꯈꯪꯗꯣꯟ ꯅꯠꯇ꯭ꯔꯣ ꯁꯦ? ꯈꯪꯗꯦ, ꯅꯪ ꯄꯪꯍꯦꯛ ꯍꯦꯛꯆꯃꯥꯏꯅ ꯁꯤꯖꯅꯤ꯫ ꯁꯤ ꯄꯥꯈꯪꯗꯣꯟꯁꯦ ꯐꯩ ꯍꯥꯏꯕꯅꯤ, ꯐꯣꯟꯗꯒ ꯌꯥꯝ ꯚꯥꯏꯔꯦꯜ ꯆꯠꯇꯥꯏ ꯃꯤꯅ꯫ ꯈꯪꯗꯦꯍꯦ꯫ ꯃꯥꯅꯦ꯫ ꯍꯧꯖꯤꯛ ꯇꯨꯔꯦꯟꯅꯤ꯫ ꯇꯨꯔꯦꯟ ꯆꯦꯟꯈ꯭ꯔꯦ꯫ ꯀꯥꯏꯗ ꯍꯧꯖꯥꯠꯅꯣ? ꯁꯤꯕꯨꯗꯤ ꯀꯔꯤ, ꯍꯩꯃꯥꯡ, ꯍꯩꯃꯥꯡ ꯅꯠꯇ꯭ꯔꯣ ꯑꯗꯣ? ꯍꯩꯃꯥꯡ, ꯍꯩꯃꯥꯡ ꯃꯇꯣꯟ꯫ ꯁꯤ ꯍꯩꯃꯥꯡꯅꯤ꯫ ꯁꯤꯗꯤ ꯍꯥꯎꯕꯅꯦ꯫ ꯍꯩꯃꯥꯡꯁꯦ ꯌꯦꯡꯉꯨꯅꯦ꯫ ꯁꯤꯁꯦ ꯍꯦꯛꯁꯤ ꯂꯥꯛꯑꯣ꯫ ꯁꯤꯗꯤ ꯄꯥꯛꯅꯝ ꯆꯥꯕꯗꯣ, ꯀꯪꯂꯥ ꯌꯦꯟ ꯍꯥꯏꯕ꯭ꯔꯥ ꯀꯩꯅꯣ? ꯁꯤꯗ ꯍꯧꯔꯦ ꯂꯥꯛꯑꯣ ꯎꯗ꯫ ꯊꯣꯛꯂꯛꯑꯣ꯫ ꯆꯪꯉꯛꯀꯅꯨ꯫ ꯑꯩꯗꯤ ꯈꯪꯉꯦ꯫ ꯀꯩ? ꯃꯥꯒꯤ ꯅꯣꯡꯃꯩ ꯃꯔꯨꯁꯦ ꯃꯣꯟ ꯃꯣꯟ ꯂꯥꯎꯋꯦ꯫ ꯑꯩꯗꯤ ꯀꯩꯁꯨ ꯄꯥꯏꯔꯨꯕ ꯅꯤꯡꯉꯦ꯫ ꯁꯤ ꯑꯩ ꯌꯦꯡꯉꯦ ꯍꯨꯝꯃꯒ꯫ ꯀꯪꯂꯥ ꯌꯦꯟ, ꯀꯪꯂꯥ ꯌꯦꯟ꯫ ꯆꯥꯕ ꯌꯥꯔꯝꯃꯣꯏꯍꯦ꯫ ꯀꯩꯒꯤ? ꯎꯗ, ꯎ ꯃꯐꯝ ꯃꯉꯥꯡꯗ ꯁꯧꯕ ꯆꯥ ꯌꯥꯗꯦ ꯍꯥꯏꯗꯥꯏꯅꯦ? ꯀꯩ ꯎꯅꯣ ꯁꯤꯁꯦ ꯑꯗꯨꯗꯤ? ꯈꯪꯗꯦ꯫ ꯁꯤꯗꯅ ꯑꯃꯨꯛ ꯁꯦ ꯍꯦꯛꯎꯅꯦ꯫ ꯆꯥꯕ ꯌꯥꯔꯝꯒꯅꯤ ꯀꯩꯅꯣ꯫ ꯀꯪꯂꯥ ꯌꯦꯟ ꯄꯥꯛꯅꯝꯒ ꯌꯥꯝ ꯍꯥꯎꯗꯥꯏꯅꯦ꯫ ꯑꯩ ꯌꯣꯝ ꯄꯥꯏꯔꯛꯇꯦ꯫ ꯀꯩ ꯎꯅꯣ ꯁꯤ? ꯁꯤ ꯀꯩ ꯎꯅꯣ ꯃꯃꯤꯡ ꯍꯥꯏꯔꯛꯎꯅꯦ꯫ ꯑꯩ ꯍꯥꯏꯔꯛꯀꯦꯅꯦ, ꯑꯗꯨꯝ ꯈꯪꯉꯤꯅꯦ꯫ ꯑꯩꯈꯣꯏ ꯃꯥꯅ ꯌꯥꯟꯈꯤꯕ ꯁꯤꯡꯖꯥ ꯀꯩꯀꯥꯗꯣ ꯑꯗꯨꯝ ꯁꯤꯡꯖꯥꯗꯤ ꯃꯥꯟꯗꯦ ꯁꯤ ꯈꯪꯗꯦ꯫ ꯉꯥꯡꯕꯅ ꯃꯌꯥꯝ ꯂꯩꯕꯅꯦ꯫ ꯁꯤꯗ ꯑꯃ ꯂꯩꯌꯦ꯫ ꯑꯩꯈꯣꯏ ꯉꯥꯒꯤꯁꯦ꯫ ꯁꯤꯗ ꯅꯠꯇꯦꯅꯦ꯫ ꯅꯠꯇꯤꯌꯦ꯫ ꯆꯠꯂꯣ꯫ ꯀꯨꯝꯃꯣ ꯆꯣ꯫ ꯑꯩꯈꯣꯏ ꯃꯥ ꯍꯣꯏ ꯂꯥꯛꯈꯤꯁꯅꯨ꯫ ꯆꯠꯂꯣ, ꯑꯗꯨꯒ ꯀꯥꯁꯤ ꯏꯕꯥꯅꯤ ꯑꯉꯥꯡ ꯃꯌꯥꯝꯁꯤꯒ꯫ ꯀꯥꯏꯗꯩ ꯈꯣꯝꯊꯣꯛꯄꯤ ꯊꯤ ꯌꯥꯄꯣꯠꯇꯦ꯫ ꯆꯠꯂꯣ꯫ ꯆꯠꯂꯣ, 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 ꯆꯠꯂꯣ꯫ ꯑꯗꯣ ꯅꯪ ꯀꯨꯝꯃꯣ, ꯆꯠꯂꯣ, ꯆꯠꯂꯣ꯫ ꯑꯩ ꯊꯤ ꯊꯤ ꯆꯠꯀꯦ, ꯆꯠꯂꯣ꯫ ꯆꯠꯂꯣ꯫ ꯁꯤ ꯀꯪꯂꯥ ꯌꯦꯟꯁꯦ ꯆꯥ ꯌꯥꯔꯗꯤ, ꯑꯁ, ꯀꯪꯂꯥ ꯌꯦꯟ ꯄꯥꯛꯅꯝꯗꯣ ꯍꯥꯎꯕꯅꯤ꯫ ꯄꯄꯥꯗꯨꯕꯨ ꯀꯔꯥꯏ ꯌꯧꯅ ꯆꯠꯈ꯭ꯔꯕꯅꯣ? ꯍꯥ? ꯅꯪ ꯑꯗꯨꯝ ꯍꯥꯀꯠꯆꯔꯕ꯭ꯔꯣ? ꯀꯃꯥꯏꯅ ꯇꯧꯅꯤ ꯑꯗꯨꯗꯤ? ꯍꯣꯏ, ꯍꯪꯉꯣꯏ ꯆꯪꯈ꯭ꯔꯦ ꯑꯩꯈꯣꯏ ꯄꯨꯈ꯭ꯔꯤ꯫ ꯑꯁ, ꯃꯌꯥꯝ ꯅꯣꯡ ꯃꯪꯕꯒꯤ ꯅꯨꯡꯉꯥꯏꯇꯦ, ꯅꯣꯡ ꯇꯥꯕꯒꯤꯀꯣ ꯆꯤꯡ ꯆꯠꯄꯁꯦ꯫ ꯅꯣꯡ ꯇꯥꯔꯝꯗ꯭ꯔꯗꯤ ꯅꯨꯡꯉꯥꯏꯗꯧꯅꯦꯕ꯫ ꯅꯣꯡ ꯇꯥꯕꯅꯤ ꯅꯨꯡꯉꯥꯏꯇꯦ꯫ ꯑꯩꯅ ꯃꯣꯏ ꯃꯌꯥꯝꯗꯨꯁꯨ, ꯑꯩꯅ ꯃꯣꯏ ꯃꯔꯨꯗꯨꯁꯨ ꯃꯌꯥꯝ ꯃꯥꯡꯈ꯭ꯔꯦ꯫ ꯕꯅꯥꯅꯥ ꯄꯥꯜꯂꯦ ꯀꯥꯏ꯫ ꯆꯠꯂꯣ, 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 ꯆꯠꯂꯣ꯫ ꯐꯖꯅ ꯆꯠꯂꯣ꯫ ꯏꯆꯥꯇꯣꯝꯕ, ꯑꯗꯨ ꯆꯪꯉꯅꯣ꯫ ꯂꯧꯄꯥꯜꯂꯣꯝꯁꯤ ꯀꯔꯤꯕꯨ ꯌꯦꯡꯅꯤꯡꯉꯤꯅꯣ ꯈꯪꯗꯦ꯫ ꯏꯅꯦ, ꯏꯅꯦ, ꯆꯤꯡꯗꯒꯤ ꯀꯩꯅꯣ, ꯐꯣꯇꯣ ꯉꯥꯛꯇ ꯂꯧꯈꯣꯏ ꯊꯥꯑꯣ ꯑꯩꯈꯣꯏꯗ꯫ ꯍꯣꯏ, ꯍꯣꯏ, ꯍꯣꯏ꯫ ꯑꯁ, ꯋꯥꯏ꯫ ꯁꯤ ꯀꯥꯊꯣꯛ ꯀꯥꯁꯤꯟꯅꯦ ꯋꯥꯒ꯫ ꯀꯩꯅꯣ? ꯀꯩꯅꯣ? ꯍꯩꯕꯥ꯫ ꯍꯩꯕꯥ꯫ ꯅꯣꯡꯖꯨ ꯁꯥꯇꯤꯟ ꯌꯥꯝ ꯐꯧ ꯑꯅꯧꯕ ꯆꯣꯡꯉꯤꯗꯣ ꯅꯠꯇ꯭ꯔꯣ? ꯄꯥꯅ ꯉꯥꯡꯁꯪ ꯉꯥꯡ꯫ ꯀꯗꯥꯏꯗꯒꯤ ꯋꯥꯅꯣ ꯌꯥꯜꯂꯤꯁꯤꯅ? ꯅꯤꯝ ꯄꯥꯝꯕꯤꯔꯣ ꯁꯤ ꯍꯧꯔꯤꯁꯦ? ꯃꯥꯅꯤ꯫ ꯏꯅꯥꯎ ꯃꯌꯥꯝ, ꯑꯩꯈꯣꯏ ꯆꯠꯂꯁꯦꯅ ꯀꯨꯝꯃꯛꯑꯦꯕꯀꯣ꯫ ꯑꯗꯣ ꯑꯩꯈꯣꯏ ꯈꯣꯝꯊꯣꯛꯄꯤ ꯍꯦꯛꯄ ꯀꯥꯕꯗꯨꯗꯤ ꯅꯣꯡ ꯆꯨꯈꯤꯕꯅ ꯁꯨꯝ ꯅꯥꯟꯕꯗꯣ, ꯑꯗꯨꯒꯤ ꯚꯤꯗꯤꯑꯣ ꯅꯝꯖꯔꯛꯇ꯭ꯔꯦ꯫ ꯚꯤꯗꯤꯑꯣ ꯅꯝꯕꯗꯣ ꯅꯨꯡꯉꯥꯏꯔꯣꯏꯗꯕ, ꯀꯥꯕꯗꯨꯗ ꯅꯥꯟꯕꯗꯨꯗ ꯐꯣꯟꯁꯨ ꯄꯥꯏꯕꯗꯣ ꯅꯨꯡꯉꯥꯏꯇ꯭ꯔꯦꯕ꯫ ꯑꯗꯨꯒꯤ ꯈꯣꯝꯊꯣꯛꯄꯤꯁꯨ ꯑꯝꯇ ꯍꯧꯔꯝꯗꯦ꯫ ꯑꯩꯈꯣꯏ ꯕꯥꯅ ꯆꯦꯡꯒꯨꯝ, ꯀꯩ, ꯅꯥꯔꯦꯟ ꯆꯦꯡꯒꯨꯝ ꯈꯔ ꯍꯦꯛꯂꯛꯑꯦ, ꯑꯗꯨ ꯑꯣꯏꯅ ꯑꯗꯨꯝ ꯈꯔ ꯄꯨꯔꯒ ꯀꯨꯝꯃꯛꯑꯦ꯫ ꯍꯋꯥꯏ ꯉꯁꯥꯏ ꯍꯦꯛꯈꯤꯕ ꯁꯦꯕꯣꯠ ꯍꯋꯥꯏꯗꯣ ꯑꯗꯨꯅꯤ ꯁꯤꯁꯤꯅ꯫ ꯑꯁꯤ ꯅꯥꯔꯦꯟ ꯆꯦꯡꯒꯨꯝꯁꯤꯅꯤ, ꯑꯩꯈꯣꯏ ꯕꯥꯅ ꯍꯦꯛꯂꯛꯄꯅꯦ꯫ ꯑꯗꯣ ꯑꯩꯈꯣꯏꯗꯤ ꯈꯣꯝꯊꯣꯛꯄꯤ ꯑꯝꯇ ꯍꯦꯛꯄ ꯐꯪꯉꯛꯇ꯭ꯔꯦ, ꯁꯥꯠꯁꯨ ꯑꯝꯇ ꯁꯥꯠꯂꯝꯗ꯭ꯔꯦꯕ꯫ ꯑꯗꯨꯒꯤ ꯑꯗꯣ ꯃꯌꯥꯝ, ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯑꯩꯈꯣꯏ ꯃꯊꯪꯒꯤ ꯚꯤꯗꯤꯑꯣꯗ ꯑꯃꯨꯛ ꯄꯨꯟꯅ ꯊꯦꯡꯅꯔꯁꯤ꯫ ꯑꯗꯣ ꯃꯌꯥꯝꯅ ꯁꯞꯄꯣꯔꯠ ꯇꯧꯕꯤꯔꯝꯃꯣ, ꯚꯤꯗꯤꯑꯣꯁꯦ ꯂꯥꯏꯛ, ꯁꯤꯌꯔ, ꯁꯕꯁꯀ꯭ꯔꯥꯏꯕ ꯇꯧꯁꯟꯕꯤꯔꯝꯃꯣ꯫ ꯑꯗꯣ ꯃꯌꯥꯝ, ꯚꯤꯗꯤꯑꯣꯁꯦ ꯁ꯭ꯋꯥꯏ ꯂꯣꯏꯁꯤꯟꯖꯔꯒꯦ꯫ ꯌꯨꯝ ꯆꯠꯂꯒꯦ, ꯃꯊꯪ ꯚꯤꯗꯤꯑꯣꯗ ꯑꯃꯨꯛ ꯊꯦꯡꯅꯔꯁꯤ꯫ ꯑꯗꯨꯗꯤ ꯃꯌꯥꯝ, ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯑꯩꯈꯣꯏ ꯑꯃꯨꯛ ꯍꯜꯂꯒꯦ꯫ ꯕꯥꯏ ꯕꯥꯏ ꯇꯧꯔꯣ꯫ ꯕꯥꯏ ꯕꯥꯏ꯫ ꯕꯥꯏ ꯕꯥꯏ꯫ ꯕꯥꯏ ꯕꯥꯏ꯫ ꯕꯥꯏ ꯕꯥꯏ꯫